ꯏꯔꯩꯗ ꯂꯨꯞꯈ꯭ꯔꯁꯨ ꯏꯔꯣꯟꯅꯨꯡꯗ꯫ ꯃꯇꯝꯒꯤ ꯀꯜꯂꯕ ꯏꯔꯩꯗ ꯂꯨꯞꯈ꯭ꯔꯁꯨ ꯏꯔꯣꯟꯅꯨꯡꯗ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯁꯤꯗ ꯌꯥꯏ, ꯅꯥꯗ ꯌꯥꯏ, ꯁꯤꯗ ꯌꯥꯏ, ꯅꯥꯗ ꯌꯥꯏ꯫ ꯈꯨꯔꯥꯏ ꯏꯕꯨꯡꯉꯣ, ꯆꯥ ꯂꯩꯖꯔꯦ꯫ ꯊꯣꯏꯕ, ꯅꯪ ꯃꯇꯣꯏꯅꯔꯦ-ꯏꯕꯣ? ꯀꯔꯤ ꯇꯧꯔꯒꯦ, ꯈꯨꯔꯥꯏ ꯏꯕꯨꯡꯉꯣ? ꯏꯌꯥ, ꯑꯃꯨꯛꯁꯨ ꯍꯥꯏꯔꯦꯅꯦꯍꯦ꯫ ꯁꯣꯏꯈ꯭ꯔꯦ, ꯈꯨꯔꯥꯏ ꯏꯕꯨꯡꯉꯣ꯫ ꯑꯃꯨꯛꯁꯨ ꯁꯣꯏꯔꯦ꯫ ꯈꯨꯔꯥ ꯍꯥꯏꯕ꯫ ꯅꯈꯣꯏꯅ ꯄꯥꯕꯨꯡ, ꯇꯥꯃꯣ, ꯇꯥꯏꯉꯣ, ꯃꯥꯃꯣ, ꯈꯨꯔꯥꯏꯉꯣ, ꯃꯃꯤ, ꯗꯗꯤꯒꯥꯅ ꯍꯥꯏꯕꯅꯆꯤꯡꯕ ꯃꯤꯡꯒꯧꯗꯣ ꯑꯩ ꯄꯥꯝꯗꯦ, ꯌꯥꯗꯦ ꯍꯥꯏꯔꯦꯗꯅ꯫ ꯈꯨꯔꯥ꯫ ꯈꯨꯔꯥ ꯃꯥ ꯃꯇꯥꯗ꯫ ꯍꯥꯏ, ꯏꯁꯦꯟ ꯏꯕꯥꯏ ꯍꯥꯏꯕꯁꯤ ꯐꯖꯗ꯭ꯔꯣ? ꯍꯥ? ꯅꯪꯅ ꯍꯟꯕ ꯃꯤ ꯑꯣꯏꯔꯒꯗꯤ ꯑꯩꯒꯤ ꯃꯤꯡ ꯅꯣꯡꯌꯥꯏ ꯀꯧꯕꯗ ꯑꯩ ꯁꯥꯎꯔꯣꯏꯅꯦꯍꯦ꯫ ꯑꯩ ꯃꯇꯨꯡ ꯃꯅꯥꯎ ꯑꯃꯨꯛ ꯍꯥꯏꯖꯔꯔꯣꯏ꯫ ꯐꯔꯦ, ꯐꯔꯦ, ꯐꯔꯦ꯫ ꯑꯩ ꯀꯥꯎꯅꯅꯨꯁꯤꯀꯣ꯫ ꯐꯅꯤ ꯈꯨꯔꯥ꯫ ꯑꯗꯨ ꯑꯩ ꯀꯔꯤꯒꯨꯝꯕ ꯑꯝꯇ ꯈꯨꯔꯥ, ꯈꯨꯔꯥꯅ ꯃꯇꯝꯁꯤꯒꯤ ꯃꯤꯡꯒꯧꯁꯤ ꯑꯁꯨꯛ ꯌꯥꯝꯅ ꯄꯥꯝꯗ꯭ꯔꯤꯕ, ꯁꯥꯎꯕꯤꯔꯤꯁꯤꯕꯨ ꯀꯔꯤꯒꯤꯅꯣ ꯈꯨꯔꯥ? ꯃꯗꯨꯒꯤ ꯃꯇꯥꯡꯗꯣ ꯏꯕꯥꯅꯤ ꯈꯟꯅꯔꯒꯨꯝꯁꯤ꯫ ꯑꯩꯅ ꯄꯥꯝꯗꯦ ꯍꯥꯏꯕꯁꯤꯗ ꯑꯗꯨꯝ ꯇꯦꯟꯁꯤꯟꯁꯤ꯫ ꯁꯦ, ꯁꯦ, ꯌꯦꯡꯉꯨ꯫ ꯏꯃꯧ ꯅꯨꯄꯤ ꯗꯣꯛꯇꯔ ꯂꯤꯟꯊꯣꯏꯁꯤ ꯃꯌꯨꯝꯗꯒꯤꯗꯤ ꯂꯤꯂꯤ ꯔꯣꯁ ꯀꯧꯔꯛꯏꯗꯅ꯫ ꯑꯩꯅ ꯄꯥꯝꯗꯦ ꯍꯥꯏꯗꯅ ꯂꯤꯟꯊꯣꯏ ꯀꯧꯕꯅꯤ꯫ ꯃꯍꯥꯛꯁꯨ ꯀꯌꯥ ꯍꯔꯥꯎꯏ꯫ ꯃꯁꯤꯒꯤ ꯍꯥꯏꯔꯗꯤ ꯏꯃꯧꯁꯤ ꯐꯩꯀꯣ, ꯊꯥꯒꯠꯄꯗꯤ ꯅꯠꯇꯦꯕꯣ꯫ ꯑꯩꯈꯣꯏꯒꯨꯝꯅ ꯈꯨꯡꯒꯪꯗꯒꯤ ꯍꯧꯔꯛꯄꯁꯨ ꯅꯠꯇꯦ, ꯁꯍꯔꯗꯒꯤꯅꯤ꯫ ꯏꯅꯥꯛꯁꯨ ꯈꯨꯟꯈ꯭ꯔꯕ꯫ ꯑꯗꯨꯕꯨ ꯃꯉꯣꯟꯗ ꯆꯥꯎꯊꯣꯛꯄ ꯅꯥꯄꯜ ꯍꯥꯏꯕꯗꯨ ꯃꯆꯦꯠ ꯑꯃꯠꯇ ꯄꯛꯇꯦꯅꯦ꯫ ꯈꯨꯔꯥ, ꯑꯗꯨꯅꯕꯨ ꯗꯣꯛꯇꯔ ꯂꯤꯟꯊꯣꯏꯗꯤ ꯅꯣꯡꯌꯥꯏꯒꯤ ꯃꯆꯥꯅꯤꯅ ꯍꯥꯏꯅꯔꯤꯅꯤꯅꯦ, ꯈꯨꯔꯥ꯫ ꯍꯩ, ꯑꯗꯨꯝꯅ ꯍꯥꯏꯅꯕ꯭ꯔꯅꯦ? ꯑꯁꯦꯡꯕꯩ ꯍꯥꯏꯅꯩꯌꯦ, ꯈꯨꯔꯥ꯫ ꯍꯣꯏ꯫ ꯀꯅꯥꯅꯣ ꯑꯩꯈꯣꯏꯗ ꯅꯨꯄꯤ ꯑꯃ ꯆꯪꯂꯛꯂꯤꯕꯁꯤꯕꯨ? ꯍꯥꯏ, ꯑꯩꯈꯣꯏ ꯄꯥꯆꯥꯎ ꯈꯨꯟꯒꯤ ꯁꯅꯥꯍꯟꯕꯤ ꯅꯠꯇ꯭ꯔꯅꯦ? ꯑꯦ, ꯃꯥꯅꯤꯅꯦ꯫ ꯑꯩ, ꯏꯕꯦꯝꯃ ꯁꯅꯥꯍꯟꯕꯤ, ꯑꯩ, ꯆꯪꯉꯣ, ꯆꯪꯉꯣ꯫ ꯂꯥꯎ, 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 ꯂꯥꯎ꯫ ꯕꯥꯆꯧ꯫ ꯏꯌꯥ, ꯃꯁꯤꯁꯨ ꯑꯃꯨꯛ ꯇꯧꯔꯦꯗꯣ꯫ ꯏꯍꯦ, ꯉꯥꯛꯄꯤꯒꯅꯤ, ꯏꯄꯟꯊꯧ꯫ ꯑꯣ, ꯑꯗꯨꯝꯅ ꯍꯥꯏꯌꯨꯗꯅ, ꯍꯥ? ꯅꯪꯕꯨ ꯄꯣꯛꯄ ꯅꯄꯥꯗꯣ ꯑꯩꯒ ꯍꯦꯛ ꯄꯣꯛꯃꯤꯟꯅꯕ ꯏꯅꯥꯎꯒꯨꯝꯕꯅꯤꯅꯦ꯫ ꯏꯄꯟꯊꯧ꯫ ꯅꯪꯅ ꯈꯪꯂꯤꯕꯗꯨꯅꯤ, ꯑꯩꯁꯨ ꯄꯥꯆꯥꯎꯗꯒꯤꯅꯤꯅꯦ꯫ ꯑꯩꯈꯣꯏ ꯈꯨꯟ ꯑꯃꯠꯇꯗ ꯍꯧꯃꯤꯟ ꯀꯥꯃꯤꯟꯅꯔꯛꯄꯅꯤ꯫ ꯑꯗꯨꯅ ꯅꯪꯅꯁꯨ ꯑꯩꯕꯨ ꯅꯄꯥꯃꯛꯀꯤ ꯃꯌꯥꯝꯕꯅꯤ ꯍꯥꯏꯅ ꯃꯇꯝ ꯆꯨꯞꯄꯗ ꯈꯟꯒꯗꯕꯅꯤꯀꯣ꯫ ꯏꯄꯟꯊꯧ꯫ ꯑꯦ, ꯅꯠꯇꯦ, ꯅꯪꯕꯨ ꯁꯨꯝ ꯆꯠꯊꯣꯔꯛꯄ꯭ꯔꯅꯦ ꯍꯥꯏ? ꯏꯄꯟꯊꯧ, ꯑꯩꯈꯣꯏꯒꯤ ꯑꯋꯥꯡ ꯊꯪꯕ ꯀꯣꯝꯗꯣ ꯁꯤꯠꯂꯦ꯫ ꯉꯥ ꯌꯥꯝꯅ ꯂꯩꯔꯝꯃꯤ꯫ ꯑꯣ, ꯑꯣ, ꯑꯣ꯫ ꯈ꯭ꯋꯥꯏꯔꯝꯕꯗ ꯉꯥ ꯌꯣꯟꯕ ꯂꯥꯛꯄꯅꯤ꯫ ꯃꯇꯥ ꯆꯥꯔꯨꯔ ꯃꯥꯜꯂꯦ꯫ ꯅꯨꯄꯥ ꯑꯃꯅ ꯄꯨꯟꯅ ꯂꯣꯏ ꯂꯩꯈ꯭ꯔꯕꯩ ꯋꯥꯅꯤ꯫ ꯑꯣ꯫ ꯏꯄꯟꯒꯤꯁꯨ ꯉꯥ ꯑꯃꯁꯨ ꯄꯨꯔꯛꯏꯕ꯫ ꯍꯥ꯫ ꯑꯦ, ꯑꯗꯨꯗꯤ, ꯏꯕꯦꯝꯃ꯫ ꯇꯥꯗ꯫ ꯃꯩꯇꯩ ꯁꯥꯔꯦꯡꯂꯥ? ꯑꯁ, ꯑꯗꯨ ꯑꯣꯏꯔꯗꯤ ꯈꯤꯔꯦꯀꯣ, ꯏꯕꯦꯝꯃ꯫ ꯀꯔꯤꯅꯣ ꯇꯥꯗ ꯑꯣꯟꯊꯣꯛ ꯑꯣꯟꯊꯣꯛꯄ? ꯇꯥꯗꯁꯤꯃ ꯍꯧꯖꯤꯛꯄꯨ ꯀꯗꯥꯏꯗꯒꯤ ꯃꯩꯇꯩ ꯁꯔꯦꯡꯅꯣ? ꯑꯁ, ꯏꯕꯦꯝꯃ, ꯃꯩꯇꯩ ꯁꯔꯦꯡ ꯂꯩꯀꯣ꯫ ꯉꯁꯤ 5-10ꯅꯤꯗ ꯉꯥꯏꯔꯤꯌꯦ ꯑꯩꯈꯣꯏꯅ ꯑꯃ ꯆꯥꯈꯤꯕ꯫ ꯈꯨꯔꯥꯅ ꯂꯩꯔꯛꯄꯅꯤ꯫ ꯑꯩꯅ ꯊꯣꯡꯉꯤ꯫ ꯑꯣ꯫ ꯑꯗꯨꯝ ꯍꯩꯗꯣꯛꯈ꯭ꯔꯦ꯫ ꯀꯔꯤꯅꯣ ꯍꯥꯏꯔꯤꯁꯤꯕꯣ? ꯍꯩꯗꯣꯛꯈ꯭ꯔꯦ ꯍꯥꯏꯕ? ꯇꯝꯊꯣꯛꯄꯗ ꯏꯀꯥꯏꯕ ꯋꯥꯅꯤꯗ꯫ ꯅꯍꯥꯟꯗꯣ ꯋꯥꯀꯤꯡ ꯍꯜꯂꯛꯄꯗ ꯖꯤꯔꯤ ꯒꯥꯔꯤ ꯊꯥꯐꯝꯗ ꯃꯧ ꯅꯍꯥ ꯑꯃꯅ ꯃꯩꯇꯩ ꯁꯩꯔꯦꯡꯅꯤ ꯍꯥꯏꯗꯅ ꯑꯃ ꯌꯣꯜꯂꯝꯃꯦ꯫ ꯃꯥꯃ, ꯁꯔꯦꯡꯁꯤꯃꯠꯇ ꯂꯩꯕꯤꯈꯨꯋꯣ, ꯃꯃꯜ ꯍꯣꯡꯅ ꯄꯤꯖꯒꯦ꯫ ꯏꯕꯦꯝꯃ, ꯅꯈꯣꯏ ꯃꯄꯥꯟꯒꯤ ꯁꯔꯦꯡꯁꯦ ꯏꯄꯥꯗꯤ ꯀꯌꯥ ꯈꯣꯏꯗꯥꯗꯦꯗ, ꯃꯍꯥꯎ ꯋꯥꯠꯂꯤ꯫ ꯁꯤꯗꯤ ꯃꯄꯥꯟꯗꯒꯤ ꯄꯨꯔꯛꯄ ꯁꯔꯦꯡ ꯅꯠꯇꯤꯌꯦ, ꯁꯩꯇꯅ ꯁꯥꯈꯤ꯫ ꯉꯔꯥꯡ ꯕꯔꯥꯛ ꯖꯤꯔꯤ ꯇꯨꯔꯦꯟꯗꯒꯤ ꯂꯥꯡꯗ ꯐꯥꯔꯛꯄꯅꯦ꯫ ꯍꯦꯛ ꯐꯥꯕꯒ ꯄꯨꯔꯛꯄꯅꯤ꯫ ꯃꯥꯃ, ꯌꯦꯡꯕꯤꯌꯣ ꯇꯨ, ꯃꯊꯥꯒ ꯇꯉꯥꯡ ꯇꯉꯥꯡꯂꯤꯁꯤꯅꯤ꯫ ꯏꯆꯥꯒꯤ ꯋꯥꯁꯛꯇꯣ ꯀꯟꯃꯜꯂꯤꯗ, ꯅꯁꯥ ꯅꯍꯥꯅꯤ꯫ ꯃꯥꯃ, ꯑꯔꯥꯟꯕ ꯇꯧꯕꯒꯤ ꯋꯥꯁꯛꯄꯨ ꯀꯤꯕꯅꯤꯗ꯫ ꯍꯣꯏꯅꯦ, ꯃꯗꯨꯁꯨ ꯈꯟꯅꯕ ꯌꯥꯏ꯫ ꯑꯗꯣ ꯂꯝꯅꯗꯤ ꯊꯥꯞꯄꯅꯤꯅ, ꯑꯗꯨꯒ ꯖꯤꯔꯤ ꯂꯝꯕꯤꯁꯦ ꯀꯌꯥꯁꯨ ꯐꯠꯇꯦ꯫ ꯑꯣ꯫ ꯁꯤ ꯌꯧꯔꯛꯄꯗ ꯅꯨꯃꯤꯗꯥꯡꯒꯤ ꯄꯨꯡ 10ꯃꯨꯛ ꯇꯥꯔꯦ꯫ ꯑꯍꯨꯝꯅꯤ ꯄꯨꯔꯛꯄ, ꯑꯅꯤꯗꯤ ꯌꯣꯟꯈ꯭ꯔꯦ꯫ ꯀꯌꯥ ꯍꯔꯥꯎꯅ ꯄꯥꯝꯅ ꯂꯧꯈ꯭ꯔꯦ꯫ ꯃꯁꯤꯃ ꯌꯣꯜꯂꯒꯗꯤ ꯍꯧꯖꯤꯛ ꯑꯃꯨꯛ ꯖꯤꯔꯤꯗ ꯇꯟꯅ ꯍꯟꯒꯅꯤ꯫ ꯍꯌꯦꯡ ꯉꯥ ꯇꯤꯠꯂꯒ ꯍꯪꯆꯤꯠ ꯑꯃꯨꯛ ꯂꯥꯛꯀꯅꯤ꯫ ꯑꯣ꯫ ꯑꯩ ꯈꯪꯉꯦ, ꯑꯩꯒꯤ ꯁꯔꯦꯡꯁꯦ ꯆꯥꯔꯨꯕꯗꯒꯤ ꯃꯍꯥꯎ ꯀꯥꯎꯕ ꯉꯝꯗꯅ ꯃꯥꯃꯅ ꯅꯨꯡꯇꯤꯒꯤ ꯑꯩꯕꯨ ꯉꯥꯏꯔꯝꯒꯅꯤ꯫ ꯑꯗꯨ ꯃꯥꯃ, ꯅꯆꯥ ꯑꯣꯏꯗꯕ ꯉꯥꯡꯉꯤ ꯍꯥꯏꯒꯅꯤ꯫ ꯖꯤꯔꯤꯗ ꯉꯥ ꯂꯩꯔꯒꯅ ꯍꯪꯆꯤꯠ, ꯂꯩꯇ꯭ꯔꯒꯅ ꯃꯁꯦꯝ ꯂꯥꯛꯀꯅꯤꯌꯦ꯫ ꯍꯣꯏ, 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 ꯍꯣꯏ꯫ ꯑꯗꯣ ꯑꯩ ꯉꯥꯁꯤꯒꯤ ꯃꯃꯜꯗꯤ ꯀꯌꯥꯅꯣ? ꯍꯥ? ꯑꯩꯗꯤ ꯋꯥꯀꯤꯡ ꯊꯣꯛꯂꯛꯄꯅꯤꯅ ꯄꯩꯁꯥ ꯌꯥꯝꯅ ꯌꯥꯎꯗꯦꯀꯣ꯫ ꯑꯆꯧꯕ ꯉꯥꯁꯨ ꯅꯠꯇꯦ, 100ꯔ 200ꯔ ꯑꯌꯥꯎꯕ ꯈꯔ ꯄꯤꯕꯤꯔꯝꯃꯣ꯫ ꯍꯧꯖꯤꯛꯇꯤ ꯃꯥꯃꯒ ꯈꯪꯅꯗꯕꯁꯨ ꯅꯠꯇꯦ꯫ ꯃꯇꯨꯡꯗ ꯑꯃꯨꯛ ꯎꯅꯒꯗꯕꯁꯨ ꯂꯩꯔꯁꯤꯕꯣ꯫ ꯍꯣꯏꯗ, ꯏꯆꯥꯅꯕꯨ ꯅꯄꯥꯒꯨꯝꯂꯕ ꯑꯩꯉꯣꯟꯗ ꯑꯣꯏꯗꯕ ꯍꯥꯏꯔꯝꯒꯗ꯭ꯔꯣ? ꯑꯗꯨꯅꯤ ꯍꯥꯏꯕ꯫ ꯑꯩꯒꯤ ꯅꯥꯃꯩ ꯁꯦꯟꯗꯨꯕꯨ ꯀꯌꯥꯕꯨ ꯌꯥꯎꯔꯤꯕꯖꯥꯠꯅꯣꯅꯦ? 50 ꯆꯠꯄꯤ ꯑꯃ, 20ꯁꯤꯒ 70, 10 ꯆꯠꯄꯤꯁꯤꯅ ꯀꯌꯥ ꯁꯨꯔꯤꯕꯖꯥꯠꯅꯣꯅꯦ? ꯑꯃ, ꯑꯅꯤ, ꯑꯣ, ꯃꯔꯤ, ꯃꯉꯥ꯫ ꯏꯕꯦꯝꯃ, ꯑꯩ 120ꯗꯤ ꯌꯥꯎꯔꯦ꯫ ꯃꯁꯤ ꯂꯧꯍꯧꯔꯣ꯫ ꯑꯩ ꯌꯥꯝꯗ꯭ꯔꯒꯁꯨꯅꯦ, ꯏꯄꯥ ꯀꯣꯟꯅ ꯍꯥꯞꯀꯦ꯫ ꯑꯗꯣ ꯃꯥꯃ, ꯀꯥꯎꯗꯤ ꯀꯥꯎꯅꯒꯨꯝꯁꯤꯀꯣ꯫ ꯏꯄꯟ, ꯅꯨꯄꯤꯗꯨꯒꯤ ꯃꯃꯤꯡ ꯂꯩꯐꯝꯒꯗꯤ ꯈꯪꯍꯧꯕ꯭ꯔꯣ? ꯍꯦꯔꯥ, ꯃꯗꯨ ꯈꯪꯉꯒ ꯀꯔꯤ ꯇꯧꯅꯤꯒꯦ? ꯍꯣꯏꯗ ꯏꯄꯟ, ꯑꯗꯨꯕꯨꯗꯤ꯫ ꯑꯩ ꯁꯅꯥꯍꯟꯕꯤ꯫ ꯏꯄꯟ꯫ ꯑꯩ, ꯅꯪꯁꯨ ꯉꯥꯌꯣꯟꯕꯤꯅꯤ꯫ ꯖꯤꯔꯤ ꯉꯥꯌꯣꯟꯕꯤ ꯑꯗꯨꯒꯨꯝꯅ ꯑꯣꯏꯗꯕ ꯋꯥ ꯉꯥꯡꯒꯅꯨꯀꯣ꯫ ꯍꯣꯏ ꯏꯄꯟ꯫ ꯁꯦꯟꯗꯣꯡ ꯈꯔꯒꯤꯗꯃꯛꯇ ꯃꯤꯉꯣꯟꯗ ꯑꯗꯨꯛ ꯆꯥꯎꯕ ꯅꯝꯊꯥꯛ ꯇꯧꯕ ꯍꯧꯅꯗꯦ꯫ ꯑꯗꯨꯒ ꯁꯦ, ꯁꯦ, ꯋꯥ ꯑꯃ ꯍꯪꯒꯦ꯫ ꯍꯥꯏꯕꯤꯌꯨ ꯏꯄꯟ꯫ ꯑꯩꯅ ꯁꯨꯝ ꯇꯥꯕꯗ ꯄꯥꯠꯇ ꯃꯩ ꯊꯥꯜꯂꯒ ꯍꯤꯗꯥꯛ ꯊꯥꯔꯒ ꯉꯥ ꯐꯥꯕ ꯀꯟꯅ ꯆꯠꯅꯔꯤ ꯍꯥꯏꯅꯦꯍꯦ꯫ ꯅꯠꯇꯦ, ꯁꯤꯕꯨ ꯆꯨꯝꯕ꯭ꯔꯣ? ꯍꯣꯏ ꯏꯄꯟ꯫ ꯉꯥꯃꯤ ꯀꯌꯥꯗꯤ ꯑꯗꯨꯝꯅ ꯋꯥꯗꯅ ꯉꯥ ꯐꯥꯅꯔꯦ꯫ ꯍꯩ, ꯅꯈꯣꯏꯁꯨ ꯑꯗꯨꯝ ꯇꯧꯔꯕ꯭ꯔꯥꯅꯦ? ꯏꯄꯟ, ꯑꯩꯈꯣꯏꯗꯤ ꯇꯧꯗꯦꯗ꯫ ꯅꯆꯥꯅꯨꯄꯥꯅ ꯑꯗꯨꯒꯨꯝꯕ ꯊꯕꯛꯇꯣ ꯁꯨꯡꯌꯥ ꯍꯦꯛ ꯌꯥꯗꯦ꯫ ꯌꯥꯔꯣꯏꯗꯝꯅꯤ꯫ ꯑꯩꯕꯨ ꯐꯠꯇꯦ ꯍꯥꯏꯅꯨ꯫ ꯏꯄꯟ꯫ ꯅꯈꯣꯏꯅ ꯑꯗꯨꯒꯨꯝꯕ ꯊꯕꯛ ꯇꯧꯏ ꯍꯦꯛ ꯇꯥꯔꯕ, ꯅꯈꯣꯏꯒ ꯀꯧꯅꯔꯣꯏ꯫ ꯁꯩ, ꯆꯪꯁꯨ ꯆꯪꯅꯔꯣꯏ꯫ ꯑꯗꯨꯒ ꯅꯈꯣꯏꯅ ꯉꯥ ꯌꯣꯛꯂꯤꯕ ꯀꯣꯝ ꯑꯍꯨꯝ ꯑꯗꯨꯁꯨ ꯃꯈꯥ ꯇꯥꯅ ꯁꯤꯖꯤꯟꯅꯕ ꯌꯥꯔꯣꯏ꯫ ꯑꯁ, ꯑꯗꯨꯗꯤ ꯏꯁꯤꯡꯗ ꯍꯤꯗꯥꯛ ꯊꯥꯗꯔꯗꯤ ꯉꯥꯁꯤꯡꯗꯨ ꯃꯀꯣꯛ ꯉꯥꯎ ꯉꯥꯎꯗꯅ ꯏꯃꯥꯏꯗ ꯑꯗꯨꯝ ꯇꯥꯎꯈꯠꯂꯅꯤ꯫ ꯌꯨ ꯉꯥꯎꯕꯅ ꯃꯈꯣꯡꯗꯨ ꯐꯩꯔꯦꯡ ꯇꯨꯔꯦꯡ ꯊꯥꯔꯒ ꯆꯠꯄꯗꯧꯅ꯫ ꯑꯩꯗꯤ ꯉꯥꯁꯤꯡꯅ ꯌꯨ ꯉꯥꯎꯕꯗꯣ ꯑꯃꯨꯛꯇꯕꯨ ꯌꯦꯡꯅꯤꯡꯉꯤꯅꯦ꯫ ꯏꯕꯦꯝꯃ꯫ ꯇꯥꯗ꯫ ꯅꯣꯏꯅ ꯑꯗꯨꯃꯥꯏꯅ ꯉꯥ ꯐꯥꯕꯗꯣ ꯑꯃꯨꯛꯇ ꯇꯥꯛꯂꯛꯎꯕ, ꯏꯕꯨꯡ ꯑꯃꯨꯛꯇ ꯌꯥꯎꯍꯧꯒꯦ꯫ ꯑꯗꯨꯗꯤ ꯅꯪꯁꯨ ꯁꯨꯝ ꯇꯧꯔꯣ, ꯊꯣꯏꯕ꯫ ꯈꯨꯔꯥ꯫ ꯍꯤꯗꯥꯛ ꯊꯥꯗ꯭ꯔꯤꯉꯩ ꯃꯃꯥꯡꯗ ꯅꯪꯁꯨ ꯏꯁꯤꯡ ꯃꯅꯨꯡꯗ ꯂꯨꯞꯄꯒ ꯂꯩꯔꯣ꯫ ꯑꯩꯅ ꯍꯤꯗꯥꯛ ꯊꯥꯕ ꯃꯤꯗꯣ ꯑꯣꯏꯒꯦ꯫ ꯀꯔꯤꯅꯣ? ꯅꯪꯗꯤ ꯉꯥꯃꯛꯇꯤ ꯅꯠꯇꯕꯅꯤꯅ ꯍꯤꯗꯥꯛ ꯈꯖꯤꯛꯇꯅ ꯌꯥꯔꯣꯏ꯫ ꯑꯗꯨꯅ ꯅꯪꯒꯤ ꯃꯄꯥ ꯌꯦꯡꯂꯒ ꯑꯩꯅ ꯈꯪꯅ ꯍꯤꯗꯥꯛꯇꯣ ꯖꯣꯔꯣ ꯖꯣꯔꯣ ꯍꯩꯊꯔꯛꯀꯦ꯫ ꯉꯥꯏꯍꯥꯛ ꯂꯩꯔꯒ ꯉꯥꯁꯤꯡꯒ ꯂꯣꯏꯅꯅ ꯅꯍꯥꯛꯁꯨ ꯅꯀꯣꯛ ꯉꯥꯎꯔꯒ ꯇꯥꯎꯈꯠꯂꯛꯎ꯫ ꯑꯩꯅ ꯅꯀꯣꯛꯇꯨꯗ ꯎꯇꯨꯞꯅ ꯊꯣꯝꯒꯦ꯫ ꯀꯥꯏꯗꯒꯤ ꯑꯗꯨꯗꯤ ꯇꯧꯍꯣꯏꯗꯦꯗ, ꯈꯨꯔꯥ꯫ ꯍꯩ, ꯀꯔꯤꯒꯤ ꯇꯧꯍꯣꯏꯗꯕ? ꯍꯥ? ꯅꯪꯅ ꯉꯥꯁꯤꯡꯗ ꯍꯨ ꯊꯥꯔꯒ ꯃꯀꯣꯛ ꯉꯥꯎꯍꯜꯂꯤꯕ ꯑꯗꯨꯗꯤ, ꯍꯩ, ꯇꯧꯍꯩꯕ ꯊꯕꯛꯂꯕ? ꯑꯗꯨ ꯃꯣꯏꯗꯤ ꯈꯨꯔꯥ ꯉꯥꯅꯤꯗꯅ꯫ ꯍꯩ, ꯀꯔꯤꯒꯤ ꯉꯥ? ꯍꯥ? ꯉꯥꯁꯤꯡꯗ ꯅꯠꯇꯦꯅꯦ꯫ ꯏꯁꯤꯡ ꯃꯅꯨꯡꯗ ꯂꯩꯔꯤꯕ ꯊꯋꯥꯏ ꯄꯥꯟꯕ ꯇꯤꯟ ꯃꯆꯥ ꯃꯁꯨ ꯀꯌꯥ ꯑꯃꯁꯨ, ꯍꯩ, ꯍꯤꯗꯥꯛꯇꯨꯅ ꯇꯣꯔꯥ ꯇꯨꯅ ꯍꯥꯠꯂꯤꯕꯅꯤꯅꯦ꯫ ꯑꯩ, ꯊꯣꯏꯕ, ꯃꯈꯣꯏꯁꯨ ꯊꯋꯥꯏ ꯄꯥꯜꯂꯤꯕꯅꯤꯅꯦ꯫ ꯅꯪꯅ ꯅꯁꯥꯗ ꯀꯔꯤꯒꯨꯝꯕ ꯑꯁꯣꯛ ꯑꯄꯟ ꯑꯃꯗ ꯋꯥꯅ ꯆꯩꯅꯥ ꯈꯥꯡꯂꯤꯕ ꯑꯗꯨꯝꯅ ꯃꯈꯣꯏꯁꯨ ꯈꯥꯡꯂꯤꯕꯅꯤ꯫ ꯈꯪꯂꯝꯂꯣꯏꯗ꯭ꯔꯣ? ꯉꯥ ꯃꯣꯏꯒ ꯑꯩꯈꯣꯏ ꯃꯤꯒꯗꯤ ꯆꯥꯡꯗꯝꯅꯕꯗꯤ ꯀꯗꯥꯏꯗ ꯌꯥꯔꯣꯏꯗ ꯑꯗꯨꯗꯤ꯫ ꯑꯩ, ꯀꯔꯤꯒꯤ ꯌꯥꯗꯅꯤ? ꯍꯥ? ꯃꯈꯣꯏꯁꯨ ꯊꯋꯥꯏ ꯄꯥꯜꯂꯤꯕꯅꯤꯅꯦ꯫ ꯅꯪꯅ ꯁꯤꯅꯤꯡꯗ꯭ꯔꯤꯕ ꯑꯗꯨꯝꯅ ꯃꯈꯣꯏꯁꯨ ꯁꯤꯅꯤꯡꯗ꯭ꯔꯤꯕꯅꯤꯅꯦ꯫ ꯊꯋꯥꯏ ꯄꯥꯟꯕ ꯑꯃ ꯑꯣꯏꯅ ꯅꯉꯣꯟꯗ ꯐꯥꯎꯔꯤꯕ ꯆꯩꯅꯥ ꯈꯨꯗꯤꯡꯃꯛ ꯃꯈꯣꯏꯗꯁꯨ ꯐꯥꯎꯔꯤꯕꯅꯤ꯫ ꯐꯔꯦ, ꯐꯔꯦ, ꯐꯔꯦ꯫ ꯃꯗꯨꯁꯨ ꯇꯣꯛꯂꯣꯅꯦ꯫ ꯍꯦ, ꯉꯥꯅ ꯏꯁꯤꯡ ꯃꯅꯨꯡꯗ ꯂꯩꯔꯒ ꯀꯔꯤ ꯀꯔꯤ ꯆꯥꯏ? ꯍꯥ? ꯅꯪ ꯈꯪꯕ꯭ꯔꯣ? ꯑꯩ ꯈꯪꯉꯕꯗꯤ ꯍꯥꯏꯌꯨꯅꯦ꯫ ꯍꯥꯏꯌꯨ, ꯍꯥꯏꯌꯨ, ꯍꯥꯏꯌꯨ꯫ ꯈꯨꯔꯥ, ꯃꯗꯨꯃꯗꯤ ꯑꯩꯁꯨ ꯈꯪꯗꯦꯕꯨ, ꯈꯨꯔꯥ꯫ ꯁꯦ, ꯈꯪꯗ꯭ꯔꯕꯗꯤ ꯑꯩ ꯃꯈꯥ ꯇꯥꯅ ꯇꯥꯛꯀꯦ, ꯇꯥꯎꯀꯣ꯫ ꯁꯦ, ꯑꯄꯤꯛꯄ ꯉꯥꯅ ꯇꯤꯟ ꯃꯆꯥ ꯃꯁꯨ ꯆꯥꯕ꯫ ꯑꯣ꯫ ꯑꯗꯨꯒꯨꯝꯕ ꯉꯥꯗꯣ ꯑꯆꯧꯕ ꯉꯥꯁꯤꯡꯅ ꯅꯠꯇ꯭ꯔꯒ ꯊꯋꯥꯏ ꯄꯥꯟꯕꯁꯤꯡꯅ ꯑꯃꯨꯛ ꯆꯥꯔꯤꯕꯅꯤ꯫ ꯑꯣ꯫ ꯆꯥꯔꯝꯂꯣꯏꯗ꯭ꯔꯣ? ꯑꯣ, ꯍꯣꯏ, ꯈꯨꯔꯥ꯫ ꯑꯁꯨꯝꯅ ꯏꯁꯤꯡ ꯃꯅꯨꯡꯗ ꯃꯈꯣꯏ ꯃꯌꯥꯝ ꯄꯨꯟꯅ ꯂꯩꯃꯤꯟꯅꯕ ꯑꯣꯏꯔꯝꯂꯣꯏꯗ꯭ꯔꯅꯦꯍꯦ? ꯆꯨꯝꯃꯤꯕꯣ, ꯆꯨꯝꯃꯤ, ꯏꯄꯟ꯫ ꯑꯗꯨꯒ ꯈꯨꯔꯥ, ꯃꯗꯨꯒꯤ ꯋꯥꯔꯤꯗꯨ ꯑꯩ ꯅꯤꯡꯁꯤꯡꯉꯛꯄ ꯑꯃ ꯂꯩꯔꯦ꯫ ꯑꯩꯈꯣꯏ ꯏꯅꯥꯎ ꯗꯣꯛꯇꯔꯅꯁꯨ ꯍꯦꯛ ꯍꯦꯛ ꯃꯗꯨ ꯍꯥꯏꯌꯦ, ꯈꯨꯔꯥ꯫ ꯃꯥꯅ ꯃꯁꯤꯃꯁꯨ ꯍꯥꯏꯔꯤꯕꯅꯤꯀꯣ, ꯃꯁꯤꯕꯨ ꯆꯤꯟꯖꯥꯛꯀꯤ ꯂꯝꯕꯤ ꯄꯔꯤꯡ ꯀꯧꯏ ꯀꯥꯏꯁꯨ ꯍꯥꯏꯌꯦ꯫ ꯑꯗꯒꯤ ꯏꯁꯤꯡꯗ ꯑꯣꯏꯔꯁꯨ, ꯀꯪꯐꯥꯜꯗ ꯑꯣꯏꯔꯁꯨ, ꯃꯍꯧꯁꯥ ꯂꯥꯏꯔꯦꯝꯕꯤꯒꯤ ꯇꯝꯄꯥꯛꯇ ꯆꯤꯟꯖꯥꯛꯀꯤ ꯂꯝꯕꯤ ꯄꯔꯤꯡꯁꯤ ꯃꯁꯤꯡ ꯊꯤꯉꯝꯗꯅ ꯂꯩ꯫ ꯑꯗꯨꯒ ꯂꯝꯕꯤ ꯈꯨꯗꯤꯡꯃꯛꯀꯤ ꯑꯔꯣꯏꯕꯗ ꯃꯤꯑꯣꯏꯕ ꯂꯩ ꯀꯥꯏꯁꯨ ꯍꯥꯏꯔꯤꯌꯦ, ꯈꯨꯔꯥ꯫ ꯑꯣ꯫ ꯇꯣ, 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 ꯇꯣ꯫ ꯑꯗꯨꯅꯦꯕ꯫ ꯅꯪꯅ ꯍꯤꯗꯥꯛ ꯊꯥꯔꯒ ꯉꯥꯒꯤ ꯃꯆꯤꯟꯖꯥꯛ ꯃꯌꯥꯝꯗꯨ ꯂꯣꯏꯅ ꯍꯥꯠꯇꯣꯛꯄꯤꯔꯕꯗꯤ, ꯍꯩ, ꯃꯈꯣꯏꯗꯤ ꯀꯔꯤ ꯆꯥꯒꯅꯤ? ꯃꯥꯅꯤꯅꯦ꯫ ꯁꯤꯔꯣꯏꯗ꯭ꯔꯣ? ꯁꯤꯍꯧꯗ꯭ꯔꯒꯁꯨ ꯉꯥ ꯑꯆꯧꯕ ꯑꯃꯅ ꯍꯨ ꯌꯥꯎꯕ ꯇꯤꯟ ꯀꯌꯥ ꯑꯃ ꯆꯥꯔꯝꯒꯅꯤ꯫ ꯍꯨ ꯌꯥꯝꯅ ꯌꯥꯎꯔꯕ ꯑꯆꯧꯕ ꯉꯥ ꯑꯃ ꯅꯪꯅ ꯆꯥꯔꯕꯗꯤ, ꯍꯩ, ꯅꯪꯅ ꯐꯪꯒꯗꯧꯔꯤꯕ ꯍꯨꯒꯤ ꯆꯥꯡꯁꯤ ꯀꯌꯥꯅꯣ? ꯍꯥ? ꯏꯃꯥ ꯏꯕꯦꯝꯃ꯫ ꯅꯪꯕꯨ ꯈꯪꯕ꯭ꯔꯣ? ꯑꯗꯨ ꯌꯧꯔꯗꯤ ꯑꯩ ꯀꯤꯔꯦꯗꯀꯣ ꯇꯧꯔꯤꯁꯤꯕꯣ꯫ ꯍꯦ, ꯊꯣꯏꯕ, ꯀꯤꯗꯕ ꯌꯥꯗꯕꯅꯤꯅꯦ꯫ ꯑꯩꯈꯣꯏꯅ ꯏꯁꯥꯒꯤ ꯊꯋꯥꯏꯕꯨ ꯅꯨꯡꯁꯤꯔꯤꯕ ꯑꯁꯨꯝꯅ, ꯊꯋꯥꯏ ꯄꯥꯟꯕ ꯈꯨꯗꯤꯡꯃꯛꯀꯤ ꯊꯋꯥꯏꯒꯤ ꯃꯃꯜꯁꯨ ꯈꯪꯒꯗꯕꯅꯤ꯫ ꯉꯥ ꯐꯥꯕ ꯃꯇꯝꯗ ꯑꯩꯈꯣꯏꯒꯤ ꯇꯉꯥꯏ ꯐꯗꯕ ꯑꯗꯨꯇꯃꯛ ꯇꯧꯒꯗꯕꯅꯤꯅꯦ꯫ ꯊꯥꯏꯅꯗꯒꯤ ꯏꯄꯥ ꯏꯄꯨꯁꯤꯡꯅ ꯂꯨ ꯊꯨꯝꯂꯒ, ꯈꯣꯏ ꯊꯥꯔꯒ, ꯂꯣꯡꯎꯞ ꯇꯥꯜꯂꯒ ꯏꯁꯤꯡ ꯃꯅꯨꯡꯗ ꯈꯨꯠꯅ ꯍꯨꯝꯂꯒ ꯉꯥ ꯐꯥꯅꯔꯛꯏ꯫ ꯑꯣ, ꯑꯣ꯫ ꯅꯨꯄꯤꯁꯤꯡꯅꯁꯨ ꯂꯣꯡ ꯈꯣꯜꯂꯤ, ꯏꯟ ꯆꯤꯡꯏ, ꯅꯨꯄꯥ ꯅꯨꯄꯤ ꯊꯤꯗꯅ ꯄꯨꯈ꯭ꯔꯤ ꯈꯣꯡꯕꯥꯟꯁꯤꯡ ꯁ꯭ꯇꯣꯞꯅ ꯏꯁꯤꯡ ꯁꯤꯠꯂꯤ, ꯀꯪꯂꯒ ꯉꯥ ꯐꯥꯏꯅꯦ꯫ ꯀꯩꯅꯣ, ꯁ꯭ꯇꯣꯞꯀ ꯍꯥꯏꯗꯨꯕ ꯃꯁꯛꯄꯨ ꯈꯪꯗꯦꯅꯦ, ꯈꯨꯔꯥ ꯌꯥꯛꯇꯦ꯫ ꯍꯩ, ꯀꯗꯥꯏꯗꯒꯤ ꯈꯪꯒꯗꯒꯦꯅꯦ? ꯁꯤꯗꯤ ꯁꯤꯖꯤꯟꯅꯗꯅ꯫ ꯑꯣ, ꯇꯥꯗ, ꯑꯩꯈꯣꯏ ꯈꯨꯟꯗ ꯂꯥꯛꯄꯤꯌꯣ, ꯇꯥꯛꯆꯒꯦ꯫ ꯑꯗꯨ ꯑꯣꯏꯇꯥꯔꯗꯤ ꯉꯥꯁꯨ ꯍꯥꯎꯅ ꯆꯥ ꯇꯥꯕ, ꯏꯕꯦꯝꯃ꯫ ꯍꯣꯏ, ꯍꯣꯏ, ꯇꯥꯗ꯫ ꯉꯁꯤꯗꯒꯤꯅꯦ, ꯇꯥꯗꯒꯤ ꯁꯔꯨꯛ ꯈꯥꯛꯂꯨꯔꯒꯦ꯫ ꯑꯁ, ꯅꯨꯡꯉꯥꯏꯖꯔꯦ ꯑꯗꯨ, ꯁꯩꯇ꯫ ꯑꯆꯧꯕ ꯄꯥꯠ ꯇꯨꯔꯦꯟꯁꯤꯡꯗꯅ ꯄꯥꯠ ꯆꯥꯕ ꯁꯣꯏ ꯆꯥꯕ ꯍꯥꯏꯕꯒꯤ ꯆꯠꯅꯕꯤꯁꯨ ꯂꯩꯔꯛꯏ꯫ ꯊꯧꯔꯥꯡꯁꯤꯡ ꯑꯁꯤꯅ ꯏꯁꯤꯡ ꯃꯣꯠꯁꯤꯟꯍꯟꯗꯦꯅꯦꯍꯦ꯫ ꯉꯥꯒꯤ ꯃꯁꯥꯗ ꯐꯠꯇꯕ ꯍꯨ ꯆꯦꯟꯕ ꯄꯣꯠꯁꯛ ꯑꯃꯠꯇ ꯌꯥꯎꯗ꯭ꯔꯕꯅꯤꯅ ꯉꯥꯒꯤ ꯃꯍꯥꯎꯁꯨ ꯃꯥꯡꯗꯦ꯫ ꯍꯩ, ꯅꯈꯣꯏꯗꯤ ꯊꯥꯕꯨ ꯊꯥꯖꯔꯣꯏꯅꯦ ꯊꯣꯏꯕ꯫ ꯃꯍꯧꯁꯥꯒꯤ ꯉꯥꯍꯧ ꯉꯥꯅꯣꯏ, ꯄꯦꯡꯕꯥ ꯊꯔꯥꯛ, ꯑꯗꯒꯤ ꯉꯥꯇꯣꯜ ꯈꯥꯕꯛ, ꯁꯔꯦꯡ ꯉꯥꯇꯤꯟ ꯀꯀꯥ ꯍꯥꯏꯕꯗꯨ, ꯃꯈꯣꯏꯒꯤ ꯃꯍꯥꯎꯁꯤꯗꯤ ꯈꯣꯏꯊꯨꯝꯅꯩꯕ ꯊꯣꯏꯕ꯫ ꯄꯦꯡꯕꯥ ꯈꯥꯕꯛꯀꯤ ꯉꯥꯔꯤꯟꯈꯥ ꯊꯣꯡꯕꯅ ꯈꯨꯠꯍꯥꯎ ꯑꯃ꯫ ꯑꯗꯨꯒꯨꯝꯕ ꯉꯥꯔꯤꯟꯈꯥ ꯊꯣꯡꯕꯒꯤ ꯃꯍꯥꯎꯗꯤ ꯅꯤꯡꯁꯤꯡꯂꯤꯅꯦ꯫ ꯑꯗꯨꯒ ꯆꯥꯕꯗꯤ ꯐꯪꯗ꯭ꯔꯦꯗꯣ꯫ ꯐꯪꯗꯧꯁꯨ ꯃꯥꯟꯗ꯭ꯔꯦꯅꯦ꯫ ꯑꯗꯨ ꯏꯄꯟ, ꯃꯇꯝꯁꯤꯒꯤ ꯑꯌꯣꯛꯄ ꯉꯥꯁꯤꯡꯒꯤ ꯉꯥꯔꯤꯟꯈꯥ ꯆꯥꯕꯒ ꯌꯥꯄꯣꯠ ꯅꯠꯇ꯭ꯔꯦꯀꯣ꯫ ꯍꯩ, ꯑꯌꯣꯛꯄ ꯉꯥꯁꯤꯡꯗ ꯅꯠꯇꯦꯅꯦ ꯁꯅꯥꯍꯟꯕꯤ꯫ ꯁꯤ ꯄꯥꯠ ꯇꯨꯔꯦꯟꯗ ꯂꯩꯔꯤꯕꯁꯤꯡꯁꯤꯒꯤꯁꯨꯅꯤꯅꯦ꯫ ꯅꯪꯁꯨ ꯈ꯭ꯋꯥꯏꯔꯝꯕꯟ ꯀꯩꯊꯦꯜꯗ ꯉꯥ ꯌꯣꯜꯂꯤꯕꯅꯤ꯫ ꯏꯄꯟ꯫ ꯁꯦ, ꯅꯣꯡ ꯍꯦꯛ ꯆꯨꯔꯛꯄꯗ ꯅꯝꯕꯨꯜ ꯇꯨꯔꯦꯟꯒꯤ ꯏꯁꯤꯡꯒꯤ ꯃꯆꯨ ꯎꯔꯦꯗꯅ꯫ ꯃꯗꯨꯅ ꯄꯥꯠ ꯀꯣꯝꯁꯤꯡꯗ ꯑꯃꯨꯛ ꯇꯥꯔꯤꯕꯅꯤ꯫ ꯁꯦ, ꯃꯍꯧꯁꯥ ꯑꯩꯈꯣꯏꯅ ꯁꯍꯔꯗ ꯌꯨꯝ ꯍꯣꯡꯂꯛꯄ ꯀꯨꯏꯗ꯭ꯔꯤꯉꯩ, ꯈꯪꯍꯧꯗꯅ ꯆꯨꯔꯛꯄ ꯅꯣꯡꯖꯨ ꯑꯃꯗꯅꯦ, ꯅꯅꯦꯅ ꯅꯝꯕꯨꯜ ꯇꯨꯔꯦꯟꯒꯤ ꯃꯆꯨ ꯁꯪꯂꯕ ꯏꯁꯤꯡꯗ ꯏꯟ ꯆꯤꯡꯂꯒ ꯉꯥ ꯐꯥꯍꯧꯕ ꯎꯔꯛꯄꯗꯒꯤ ꯑꯣꯕ ꯐꯥꯏꯕ ꯇꯧꯗꯅ ꯂꯥꯏꯅꯥ ꯑꯃ ꯑꯣꯏꯈꯤ꯫ ꯃꯍꯥꯛꯅ ꯄꯨꯟꯁꯤ ꯇꯦꯟꯈꯤꯕꯒꯤ ꯃꯔꯝ ꯑꯃꯁꯨ ꯑꯣꯏꯒꯗꯕ ꯃꯥꯜꯂꯤ꯫ ꯏꯕꯦꯝꯃ ꯁꯅꯥꯍꯟꯕꯤ꯫ ꯇꯥꯗ꯫ ꯋꯥꯔꯤꯁꯤ ꯁꯥꯔꯤꯉꯩꯗ ꯑꯩꯁꯨ ꯑꯝꯇ ꯍꯪꯖꯍꯧꯒꯦ꯫ ꯍꯥꯏꯕꯤꯌꯨ, ꯇꯥꯗ꯫ ꯅꯣꯏꯅ ꯅꯨꯃꯤꯠ ꯈꯨꯗꯤꯡꯒꯤ ꯉꯥ ꯁꯨꯛ ꯁꯨꯛ ꯌꯥꯝꯅ ꯐꯥꯔꯤꯁꯤ, ꯏꯕꯦꯝꯃ, ꯅꯨꯃꯤꯠꯇꯨꯗ ꯂꯣꯏꯅꯃꯛ ꯌꯣꯟꯕ꯭ꯔꯥ? ꯅꯠꯇ꯭ꯔꯒꯅ, ꯍꯥꯏꯗꯤ, ꯄꯠꯇꯅ ꯄꯨꯝꯗꯅꯒ ꯂꯪꯊꯣꯛꯈꯤꯕꯒꯗꯤ ꯌꯥꯎꯗ꯭ꯔꯥ ꯍꯥꯏꯕ? ꯑꯣ, ꯇꯥꯗ, ꯅꯨꯡꯇꯤꯒꯤ ꯐꯥꯔꯛꯄ ꯉꯥ ꯂꯣꯏꯅ ꯌꯣꯟꯕ ꯉꯝꯄꯣꯠ ꯅꯠꯇꯦꯗ꯫ ꯑꯇꯦꯛꯄ ꯑꯣꯏꯅ ꯌꯣꯟꯕ ꯌꯥꯕ ꯌꯣꯟꯊꯣꯛꯏ꯫ ꯀꯨꯏꯅ ꯊꯝꯕ ꯌꯥꯒꯗꯕ ꯉꯥꯅ ꯌꯣꯛꯁꯤꯜꯂꯤ꯫ ꯉꯥ ꯃꯆꯥ ꯃꯁꯨꯅ ꯃꯩꯗ ꯌꯥꯏꯊꯣꯛꯏ꯫ ꯑꯗꯨꯒ ꯉꯥꯃꯨ, ꯉꯀ꯭ꯔꯥ, ꯎꯀꯥꯕꯤꯒꯨꯝꯕꯗꯨꯅ ꯂꯧꯔꯒ ꯂꯩꯔꯧ ꯁꯦꯝꯃꯤ꯫ ꯀꯩꯊꯦꯜ ꯌꯧꯕꯗ ꯃꯁꯥ ꯅꯥꯒꯗꯧꯕ ꯑꯆꯧꯕ ꯉꯥꯁꯤꯡꯗꯨꯅ ꯈꯥꯕꯛ ꯐꯛꯏ꯫ ꯑꯗꯨꯒꯅꯦ ꯇꯥꯗ, ꯉꯥꯈꯥꯁꯤꯡꯗꯨꯅ ꯍꯦꯟꯇꯥꯛ ꯁꯨꯔꯒ ꯂꯤꯕꯁꯨ ꯌꯥꯎꯏ꯫ ꯏꯕꯦꯝꯃ, ꯍꯦꯟꯇꯥꯛ ꯍꯥꯏꯗꯣ ꯃꯃꯤꯡꯗꯤ ꯇꯥꯔꯦ, ꯑꯗꯨꯒ ꯏꯕꯨꯡꯗꯤ ꯆꯥꯗ꯭ꯔꯤꯕꯨ ꯃꯗꯨ꯫ ꯀꯔꯤꯅꯣꯅꯦ ꯍꯥꯏꯔꯤꯁꯤꯕꯣ? ꯑꯣ, ꯇꯥꯗ, ꯑꯩꯈꯣꯏ ꯈꯨꯟꯗ ꯂꯥꯛꯄꯗ ꯍꯦꯟꯇꯥꯛꯀ ꯌꯣꯡꯆꯥꯛꯀ ꯍꯦꯛꯇ ꯏꯔꯣꯟꯖꯔꯒꯦ, ꯇꯥꯗ꯫ ꯑꯁ, ꯑꯗꯨꯗꯤ ꯍꯧꯖꯤꯛꯃꯛ ꯍꯦꯛ ꯆꯠꯅꯤꯡꯉꯤꯗ, ꯏꯕꯦꯝꯃ꯫ ꯗꯥꯗꯥ꯫ ꯑꯗꯨꯕꯨ ꯌꯥꯗ꯭ꯔꯕꯅꯤꯅ ꯏꯕꯨꯡꯗꯤ ꯉꯁꯤꯗꯩ ꯇꯤꯟ ꯌꯣꯠꯂꯒ ꯑꯗꯨꯝ ꯂꯩꯔꯒꯦ꯫ ꯊꯣꯏꯕ ꯏꯕꯣ, ꯃꯍꯧꯁꯥ ꯑꯩꯈꯣꯏꯅ ꯅꯍꯥ ꯑꯣꯏꯔꯤꯉꯩꯗ ꯅꯨꯡꯊꯤꯟ ꯇꯨꯝꯕ ꯍꯧꯒꯠꯂꯛꯄꯗ ꯅꯅꯦꯅ ꯉꯥꯃꯨ ꯂꯩꯔꯧ ꯄꯨꯊꯣꯔꯛꯏ꯫ ꯃꯗꯨ ꯊꯨꯝ ꯃꯣꯔꯣꯛ ꯅꯝꯃꯒ ꯆꯥꯕꯒꯤ ꯃꯍꯥꯎꯁꯤꯗꯤ ꯃꯤꯠꯀ ꯄꯨꯝꯁꯤꯡ ꯁꯤꯡꯖꯥꯅꯤ꯫ ꯑꯣ, ꯑꯣ꯫ ꯑꯗꯨꯒꯅꯦ, ꯑꯩꯈꯣꯏꯒꯤ ꯈꯨꯜꯗ ꯉꯥꯅꯞꯈꯣꯡ ꯍꯥꯏꯕ ꯑꯃ ꯂꯩꯌꯦ꯫ ꯃꯗꯨꯗ ꯂꯩꯕ ꯉꯥꯅꯞꯁꯤ ꯅꯪꯅꯗꯤ ꯊꯥꯖꯔꯣꯏꯕꯣ꯫ ꯏꯟꯅ ꯑꯃꯨꯛ ꯁꯣꯟꯕꯗ ꯂꯛꯄ ꯉꯥꯅꯞꯁꯤ ꯈꯨꯠꯅ ꯂꯧꯕ ꯉꯝꯄꯣꯠꯇꯦꯅꯦ꯫ ꯇꯦꯡꯒꯣꯠꯅ ꯀꯣꯠꯂꯒ ꯂꯧꯅꯔꯤꯃꯤꯅꯦ꯫ ꯑꯣ, ꯑꯣ, ꯑꯣ꯫ ꯃꯈꯣꯏꯗꯨ ꯈꯔꯥꯏ ꯃꯊꯛꯇ ꯋꯥꯏ ꯇꯩꯔꯒ ꯐꯧꯔꯤꯃꯤꯗꯣ꯫ ꯑꯁ, ꯈꯨꯔꯥꯅ ꯉꯥꯅꯞ ꯄꯜꯂꯛꯄꯗꯩ ꯀꯩꯅꯣ ꯅꯤꯡꯁꯤꯡꯉꯦ꯫ ꯑꯩꯒꯤ ꯂꯨꯍꯣꯡꯕꯗ ꯉꯥꯅꯞ ꯊꯤꯕꯗꯅꯦ, ꯏꯃꯥꯅ ꯈ꯭ꯋꯥꯏꯔꯝꯕꯟ ꯀꯩꯊꯦꯜꯁꯦ ꯁꯥꯠꯂꯤ ꯍꯥꯏꯌꯦ ꯈꯨꯔꯥ꯫ ꯑꯗꯩꯗꯤ ꯐꯪꯃꯜꯂꯛꯇ꯭ꯔꯕꯗꯨꯗꯗꯤ ꯉꯥꯀꯤꯖꯧ ꯃꯆꯥ ꯑꯀꯪꯕꯅ ꯃꯍꯨꯠ ꯁꯤꯜꯂꯦꯌꯦ꯫ ꯑꯁ, ꯑꯗꯨꯅꯔ ꯈꯪꯗꯦ ꯏꯕꯦꯝꯃ, ꯑꯩꯈꯣꯏ ꯅꯨꯄꯤ ꯏꯕꯥꯅꯤꯁꯤ ꯌꯥꯝ ꯅꯨꯡꯁꯤꯅꯩꯌꯦ꯫ ꯑꯩꯈꯣꯏ ꯇꯥꯗꯁꯤꯗꯤ ꯌꯥꯝ ꯅꯨꯡꯉꯥꯏꯔꯤꯌꯦ꯫ ꯃꯥꯒꯤꯗꯤ ꯑꯁꯤꯒꯨꯝꯕ ꯅꯨꯡꯉꯥꯏꯕ ꯉꯥꯛꯇꯅꯤ꯫ ꯏꯄꯟꯊꯧ, ꯋꯥꯔꯤꯁꯨ ꯅꯨꯡꯉꯥꯏꯔꯤ, ꯑꯗꯨꯕꯨ ꯊꯦꯡꯈꯤꯗꯧꯔꯦ꯫ ꯑꯩ ꯑꯃꯨꯛ ꯍꯜꯂꯒꯦ, ꯏꯄꯟꯊꯧ꯫ ꯌꯧꯔꯣ, ꯌꯧꯔꯣ, ꯌꯧꯔꯣ꯫ ꯏꯆꯥ ꯁꯥ, ꯃꯔꯝ ꯃꯣꯛꯎꯀꯣ꯫ ꯍꯣꯏ, ꯏꯄꯟ꯫ ꯈꯨꯔꯥ, ꯁꯣꯏ ꯑꯗꯒꯤ ꯄꯥꯠ ꯆꯥꯕ ꯍꯥꯏꯁꯤꯅ ꯀꯃꯥꯏꯅ ꯇꯧꯖꯥꯠꯅꯣ? ꯑꯩ ꯊꯣꯏꯕ, ꯈꯨꯔꯥ꯫ ꯅꯪꯅ ꯍꯥꯏꯔꯤꯕꯗꯨ ꯃꯍꯧꯁꯥꯒꯤ ꯐꯖꯈ꯭ꯔꯕ ꯉꯥ ꯐꯥꯕꯒꯤ ꯆꯠꯅꯔꯣꯟ ꯊꯧꯔꯥꯡ ꯉꯥꯛꯇꯅꯤꯅꯦ꯫ ꯑꯣ꯫ ꯀꯨꯝ ꯑꯃꯒꯤ ꯅꯣꯡꯖꯨ ꯊꯥꯗ ꯇꯨꯔꯦꯟꯒꯤ ꯏꯆꯦꯜ ꯊꯤꯡꯂꯒ ꯅꯥꯀꯟ ꯑꯃꯗ ꯁꯣꯏ ꯁꯦꯝꯂꯒ ꯂꯨ ꯊꯨꯝꯗꯨꯅ ꯉꯥ ꯐꯥꯏ꯫ ꯑꯣ꯫ ꯅꯣꯡꯃꯗ ꯌꯨꯝ ꯑꯅꯤ ꯑꯍꯨꯝꯒꯤ ꯃꯤ ꯑꯃꯃꯝ ꯊꯣꯛꯂꯒ ꯁꯣꯏ ꯁꯪꯉꯤ꯫ ꯐꯥꯔꯛꯄ ꯉꯥꯁꯤꯡꯁꯨ ꯈꯨꯜꯒꯤ ꯌꯨꯝꯊꯣꯡ ꯑꯃꯠꯇ ꯆꯤꯠꯊꯗꯅ ꯌꯦꯜꯂꯤ꯫ ꯑꯩ, ꯃꯁꯤꯅꯤ ꯁꯣꯏ ꯆꯥꯕ ꯍꯥꯏꯔꯤꯕꯁꯤ꯫ ꯑꯣ, ꯑꯣ, ꯑꯣ꯫ ꯑꯗꯒꯤ ꯈꯨꯔꯥ, ꯄꯥꯠ ꯆꯥꯕ ꯍꯥꯏꯁꯤꯅ, ꯍꯥꯏꯗꯤ, ꯄꯥꯠ ꯆꯥꯕꯒꯤ ꯃꯑꯣꯡꯁꯤꯅ ꯀꯔꯝꯍꯥꯏꯅ ꯇꯧꯖꯥꯠꯅꯣ, ꯈꯨꯔꯥ? ꯁꯦ, ꯁꯦ꯫ ꯃꯍꯧꯁꯥꯗꯤ ꯍꯧꯖꯤꯛ ꯇꯧꯅꯔꯤꯕ ꯁꯨꯝꯅ ꯄꯥꯠ ꯑꯃꯠꯇ ꯂꯅꯥꯏ ꯃꯤꯒꯤ ꯑꯣꯏꯔꯝꯗꯦ꯫ ꯄꯨꯝꯅꯃꯛ ꯂꯩꯕꯥꯛ ꯅꯤꯡꯊꯧꯒꯤꯅꯤ꯫ ꯑꯣ, ꯑꯣ꯫ ꯀꯅꯥꯒꯨꯝꯕ ꯑꯃꯅ ꯂꯣꯏꯁꯪꯗ ꯆꯍꯤꯒꯤ ꯄꯩꯁꯥ ꯄꯤꯔꯒ, ꯃꯍꯥꯛꯅ ꯑꯃꯨꯛ ꯃꯤꯌꯥꯝꯗꯒꯤ ꯅꯣꯡꯃꯒꯤ ꯄꯩꯁꯥ ꯈꯔ ꯈꯔ ꯂꯧꯔꯒ ꯉꯥ ꯐꯥꯍꯜꯂꯤ꯫ ꯑꯣ꯫ ꯃꯁꯤꯅ ꯄꯥꯠ ꯆꯥꯕꯅꯤ꯫ ꯑꯣ, ꯑꯣ꯫ ꯅꯅꯦ ꯏꯕꯥꯅꯤꯁꯨ ꯅꯨꯡꯇꯤꯒꯤ ꯉꯥ ꯐꯥꯕ ꯆꯠꯂꯤ꯫ ꯑꯣ꯫ ꯅꯅꯦꯅ ꯂꯣꯡ ꯈꯣꯜꯂꯤ, ꯏꯟꯁꯨ ꯆꯤꯡꯉꯤ, ꯑꯗꯨꯒ ꯑꯩꯅ ꯂꯣꯡꯎꯞ ꯇꯥꯜꯂꯤ꯫ ꯑꯣ꯫ ꯐꯥꯔꯛꯄ ꯉꯥꯁꯤꯡ ꯌꯣꯜꯂꯒ ꯅꯅꯥꯎ ꯅꯨꯄꯥꯁꯤ ꯗꯥꯛꯇꯔ ꯇꯝꯕ ꯉꯝꯂꯛꯂꯤꯕꯅꯤ꯫ ꯑꯣ, ꯑꯣ꯫ ꯁꯍꯔꯗꯁꯨ ꯏꯪꯈꯣꯜꯁꯤꯃ ꯂꯩꯔꯤꯕꯅꯤꯅꯦ꯫ ꯑꯩ, ꯁꯤꯅ ꯁꯤ ꯑꯣꯏꯔꯁꯅꯨ ꯊꯣꯏꯕ꯫ ꯈꯨꯔꯥ꯫ ꯑꯩ ꯋꯥꯔꯤ ꯅꯨꯡꯉꯥꯏꯕ ꯑꯃ ꯂꯤꯔꯛꯀꯦꯁꯦ꯫ ꯂꯤꯕꯤꯌꯨ ꯈꯨꯔꯥ꯫ ꯅꯣꯡꯃ ꯂꯣꯏꯔꯥꯡ ꯀꯧꯕꯤ ꯏꯟꯖꯤꯡꯕꯤ ꯑꯃꯒꯅꯦ, ꯀꯕꯣꯛꯂꯩ ꯀꯧꯕꯤ ꯏꯟꯖꯤꯡꯕꯤ ꯑꯃꯒ ꯈꯠꯅꯕꯒꯤ ꯋꯥꯔꯤ ꯇꯝꯒꯦꯅꯦ, ꯇꯥꯎꯅꯦ꯫ ꯇꯥꯒꯦ ꯈꯨꯔꯥ꯫ ꯅꯣꯡꯌꯥꯏ, ꯅꯪꯒꯤ ꯅꯔꯥꯏꯕꯛꯁꯦ ꯐꯩꯗꯀꯣ ꯏꯕꯨꯡꯉꯣ꯫ ꯅꯨꯄꯤꯅ ꯃꯔꯣꯜ ꯑꯃ ꯃꯁꯛ ꯐꯖꯔꯤꯕ꯫ ꯃꯃꯥ ꯃꯥꯟꯕ ꯅꯆꯥ ꯅꯨꯄꯥ ꯅꯨꯄꯤꯁꯨ ꯐꯪꯉꯦꯗꯣ ꯅꯪꯗꯤ꯫ ꯏꯅꯦ ꯀꯕꯣꯛꯂꯩꯅ ꯅꯨꯡꯁꯤꯗꯨꯅ ꯄꯪꯇꯥꯛ ꯍꯦꯛ ꯇꯥꯛꯄꯤꯔꯦ꯫ ꯍꯥꯏꯖꯤꯟꯕ ꯅꯠꯇꯦꯅꯦ, ꯈꯨꯜꯒꯤ ꯃꯤ ꯈꯨꯗꯤꯡꯃꯛꯅ ꯍꯥꯏꯅꯔꯤꯅꯤ꯫ ꯑꯗꯨꯕꯨ ꯅꯣꯡꯌꯥꯏ, ꯅꯈꯣꯏ ꯏꯝꯐꯥꯜꯗ ꯌꯨꯝ ꯍꯣꯡꯗꯧꯔꯦꯅ ꯇꯥꯏ꯫ ꯃꯗꯨꯃꯗꯤ ꯄꯥꯝꯗꯦꯍꯦ ꯑꯩꯈꯣꯏ꯫ ꯏꯇꯩꯃ ꯂꯣꯏꯗꯥꯡ, ꯃꯗꯨ ꯍꯧꯖꯤꯛ ꯍꯣꯔꯦꯟꯒꯤ ꯋꯥ ꯅꯠꯇꯦꯗ꯫ ꯐꯩꯗ, ꯐꯩꯗ꯫ ꯑꯩꯈꯣꯏꯅ ꯅꯈꯣꯏꯒ ꯂꯥꯞꯊꯣꯛꯅꯕ ꯄꯥꯝꯗꯕꯒꯤ ꯍꯥꯏꯕꯅꯤ꯫ ꯉꯥꯏꯈꯣꯅꯦ, ꯅꯪꯕꯨ ꯉꯁꯤꯒꯤ ꯉꯥ ꯀꯌꯥ ꯌꯥꯝꯅ ꯐꯥꯔꯕꯒꯦ? ꯏꯇꯩꯃ, ꯑꯋꯥꯃꯟꯗꯤ ꯃꯥꯡꯗꯧ ꯃꯥꯟꯗ꯭ꯔꯦ꯫ ꯅꯅꯥꯎ ꯅꯨꯄꯤꯁꯨ ꯈꯔ ꯀꯥꯟꯅꯔꯦ ꯍꯥꯏꯌꯦ꯫ ꯈꯪꯗꯦꯗ ꯅꯣꯡꯌꯥꯏ, ꯉꯥꯁꯤꯡ ꯑꯁꯤꯁꯨꯅꯦ, ꯁꯍꯦꯟꯕꯤ, ꯁꯦꯟ ꯄꯥꯏꯕꯒꯤ ꯃꯅꯥꯛꯇ ꯍꯦꯟꯅ ꯆꯪꯅꯤꯡꯕ꯭ꯔꯥ ꯀꯩꯅꯣ? ꯂꯣꯏꯗꯥꯡ, ꯅꯪꯅ ꯍꯦꯟꯅ ꯉꯥꯎꯈ꯭ꯔꯦ꯫ ꯃꯗꯨꯗꯤ ꯃꯁꯥꯅ ꯇꯥꯕ ꯅꯠꯇ꯭ꯔꯣ? ꯑꯩꯈꯣꯏꯒꯤꯗꯤ ꯈꯨꯏꯔꯤ ꯈꯨꯏꯔꯤꯕ ꯎꯟꯁꯥ ꯀꯥꯔꯛꯇ ꯄꯥꯠꯀꯤ ꯐꯖꯈ꯭ꯔꯕ ꯂꯩꯀꯥꯡ ꯃꯆꯨꯒꯤ ꯂꯩꯈꯣꯝꯅ ꯑꯃꯨꯛ ꯍꯥꯖꯤꯜꯂꯦ꯫ ꯏꯔꯣꯏ ꯂꯨꯋꯥꯎꯕ ꯃꯥꯜꯂꯦ꯫ ꯃꯁꯤꯗꯕꯨ ꯀꯅꯥꯏ ꯉꯥꯅ ꯆꯪꯅꯤꯡꯗꯧꯔꯤꯅꯣ? ꯑꯗꯨꯒ ꯂꯩꯕꯥꯛꯂꯩꯒꯤꯗꯤ ꯁꯅꯥ ꯑꯍꯤꯡꯕ ꯃꯥꯟꯕ ꯀꯨꯆꯨꯅꯤꯗꯣ꯫ ꯃꯥꯅꯤ꯫ ꯑꯗꯨꯅ ꯉꯥꯅꯁꯨ ꯀꯜꯂꯛꯄꯅꯤꯗꯅ꯫ ꯑꯗꯨꯅꯦꯕ꯫ ꯃꯁꯤ ꯅꯠꯇ꯭ꯔꯅꯦ ꯇꯥꯏꯕꯪ ꯄꯥꯜ? ꯍꯥꯏꯕꯦꯝꯃ ꯂꯩꯄꯥꯛꯂꯩ, ꯀꯜꯂꯛꯏꯗꯀꯣ, ꯀꯜꯂꯛꯏꯗꯀꯣ, ꯅꯍꯥꯛꯀꯤ ꯃꯄꯣꯛꯁꯦ꯫ ꯇꯁ! ꯈꯔꯁꯨ ꯅꯨꯡꯉꯥꯏꯊꯣꯛꯀꯦ꯫ ꯍꯣꯔꯦꯟ ꯌꯨꯝ ꯌꯧꯔꯒꯗꯤꯅꯦ, ꯑꯩꯈꯣꯏꯒꯤ ꯃꯔꯝ ꯃꯣꯛꯄꯅ ꯂꯥꯎꯕꯒ ꯈꯣꯡꯕꯒ ꯇꯨꯝꯐꯝ ꯆꯥꯐꯝꯒ ꯈꯪꯂꯣꯏꯗꯧꯔꯤ꯫ ꯅꯣꯡꯌꯥꯏ, ꯄꯥꯆꯥꯎꯒꯤ ꯉꯥꯔꯩꯃ ꯂꯥꯏꯔꯦꯝꯕꯤꯁꯤꯕꯨ, ꯅꯣꯏ ꯏꯕꯦꯝꯃ ꯅꯣꯏꯅꯤꯒꯤ ꯉꯥꯛꯇ ꯑꯣꯏꯔꯕ꯭ꯔꯣ? ꯍꯥ? ꯉꯥꯁꯤꯡꯁꯤꯕꯨ ꯅꯣꯏꯗ ꯆꯪꯗꯧꯒꯤꯗ ꯍꯣꯠꯅꯩꯅꯦ, ꯏꯕꯨꯡꯉꯣ꯫ ꯏꯅꯦ, ꯅꯣꯡꯃ ꯅꯣꯡꯃꯒꯤ ꯂꯥꯏꯕꯛ ꯍꯥꯏꯕꯗꯨꯅꯤꯗ꯫ ꯑꯗꯨꯕꯨ ꯂꯥꯏꯕꯛꯁꯤ ꯅꯣꯏꯗ ꯄꯤꯔꯒ ꯑꯩꯈꯣꯏꯒꯤ ꯁꯔꯨꯛꯇꯤ ꯌꯥꯎꯗ꯭ꯔ ꯃꯥꯜꯂꯦꯗ꯫ ꯂꯥꯏꯁꯤꯁꯨ ꯑꯣꯟꯊꯣꯛꯅ ꯐꯠꯈꯤꯗ꯭ꯔꯦ꯫ ꯑꯗꯨꯅꯦ, ꯑꯗꯨꯅꯦ꯫ ꯍꯦꯛ ꯃꯤꯆꯪ ꯃꯤꯈꯥꯏ ꯅꯥꯏꯃꯜꯂꯤ꯫ ꯑꯩꯒꯤ ꯄꯣꯔꯣꯝ ꯃꯥꯜꯂꯤ꯫ ꯍꯥ? ꯃꯥꯅꯤ꯫ ꯑꯆꯧꯕ ꯉꯥ ꯑꯃ ꯅꯥꯟꯊꯣꯛꯈ꯭ꯔꯦ꯫ ꯍꯥꯏ, ꯃꯥ, ꯃꯥ, ꯃꯥ꯫ ꯏꯅꯦ, ꯏꯇꯩꯃ, ꯏꯟꯗꯣ ꯑꯝꯇ ꯁꯣꯛꯀꯠꯄꯤꯌꯣ꯫ ꯁꯣꯏꯗꯅ ꯏꯅꯦ ꯍꯣꯏ ꯏꯇꯩꯃ ꯍꯣꯏꯗ ꯆꯪꯉꯛꯑꯅꯤꯌꯦ꯫ ꯂꯥꯏ ꯏꯕꯨꯡꯉꯣ, ꯑꯩꯉꯣꯟꯗ ꯂꯥꯛꯍꯟꯕꯤꯌꯨꯁꯦ꯫ ꯂꯥꯏ ꯏꯕꯨꯡꯉꯣ, ꯑꯩꯉꯣꯟꯗ ꯑꯣꯏꯅ ꯂꯥꯛꯍꯟꯕꯤꯌꯨ꯫ ꯄꯣꯔꯣꯡ ꯆꯥꯗꯕ ꯀꯨꯏꯔꯦ꯫ ꯄꯣꯔꯣꯡꯒꯤ ꯃꯍꯥꯎꯗꯣ ꯀꯥꯎꯁꯤꯜꯂꯛꯀꯗꯧꯔꯦ꯫ ꯍꯥꯏ, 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 ꯃꯥ, ꯍꯥꯏ, ꯃꯥ꯫ ꯑꯩꯒꯤ ꯏꯟꯗꯒꯤ ꯄꯣꯔꯣꯡ ꯆꯣꯡꯈ꯭ꯔꯦ꯫ ꯂꯣꯏꯗꯥꯡꯁꯤꯗ ꯆꯣꯡꯈ꯭ꯔꯦ ꯃꯤ꯫ ꯍꯥꯏ, ꯃꯥ, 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 ꯍꯥꯏ, ꯃꯥ꯫ ꯑꯁ, ꯅꯨꯡꯉꯥꯏꯖꯔꯦꯗꯀꯣ ꯁꯩꯇꯥ꯫ ꯉꯁꯤꯗꯤ ꯄꯣꯔꯣꯡ ꯆꯥꯔꯦꯗꯅ꯫ ꯂꯣꯏꯗꯥꯡ, ꯅꯪ ꯍꯔꯥꯎꯕ ꯅꯨꯡꯉꯥꯏꯕ ꯌꯥꯈꯤꯔꯣꯏ꯫ ꯉꯥꯗꯣ ꯑꯩꯒꯤ ꯏꯟꯗ ꯍꯥꯟꯅ ꯂꯛꯄꯅꯤ꯫ ꯅꯪꯁꯨ ꯎꯍꯧꯔꯤꯕ ꯅꯠꯇ꯭ꯔꯣ ꯑꯩꯉꯣꯟꯗꯒꯤ ꯆꯣꯡꯈꯤꯕꯗꯣ? ꯍꯥ? ꯃꯗꯣ ꯑꯩꯒꯤ ꯄꯣꯔꯣꯝ ꯑꯣꯏꯅꯤ꯫ ꯀꯗꯥꯏꯗꯒꯤ, ꯀꯗꯥꯏꯗꯒꯤ? ꯃꯗꯨ ꯌꯥꯔꯣꯏꯗ꯫ ꯑꯩꯒꯤ ꯏꯟꯗ ꯐ꯭ꯔꯪ ꯐ꯭ꯔꯪ ꯆꯣꯡꯅ ꯂꯛꯏꯕ ꯉꯥꯁꯤꯕꯨ ꯃꯤꯉꯣꯟꯗ ꯄꯤꯊꯣꯛꯄ? ꯌꯥꯔꯣꯏ, ꯌꯥꯔꯣꯏ꯫ ꯌꯦꯡꯉꯨ꯫ ꯑꯩꯅꯁꯨ ꯌꯥꯗꯦ, ꯂꯥꯏꯅꯁꯨ ꯌꯥꯔꯣꯏ꯫ ꯁ꯭ꯌꯥ꯫ ꯍꯣ, ꯃꯁꯤꯗꯤꯅꯦ, ꯑꯩꯅ ꯐꯥꯖꯕ ꯑꯩꯒꯤ ꯑꯁꯦꯡꯕ ꯉꯥꯅꯦ꯫ ꯀꯥꯟꯅꯔꯣꯏ ꯂꯣꯏꯗꯥꯡ, ꯃꯔꯩ ꯃꯔꯥ ꯇꯧꯒꯅꯨ꯫ ꯑꯩꯅ ꯑꯍꯜꯅꯤ, ꯑꯩꯅ ꯍꯥꯏꯕ ꯌꯥꯎ꯫ ꯀꯣ, ꯄꯣꯔꯣꯝꯗꯣ ꯑꯩꯉꯣꯟꯗ ꯄꯤꯔꯛꯑꯣ, ꯄꯤꯔꯛꯑꯣ, ꯍꯦꯔꯥ, ꯄꯤꯔꯛꯑꯣ꯫ ꯀꯗꯥꯏ, ꯀꯗꯥꯏ, ꯃꯇꯥꯡ ꯑꯁꯤꯗ ꯑꯍꯟ ꯅꯍꯥ ꯊꯤꯅꯕ ꯍꯧꯅꯗꯦ꯫ ꯅꯪꯁꯨ ꯑꯩꯁꯨ ꯄꯩꯁꯥ ꯆꯞ ꯃꯥꯟꯅꯅ ꯄꯤꯔꯒ ꯉꯥ ꯐꯥꯔꯤꯕꯅꯦ꯫ ꯉꯥ ꯑꯆꯧꯕ ꯃꯆꯥ ꯐꯥꯕꯅ ꯃꯥꯒꯤ ꯃꯥꯒꯤ ꯃꯔꯥꯏꯕꯛꯀꯤꯅꯤ ꯀꯩꯅꯣ꯫ ꯃꯁꯤꯒꯤ ꯅꯨꯄꯤꯁꯦ ꯌꯥꯝ ꯉꯝꯃꯤꯅꯦ ꯃꯁꯦ꯫ ꯃꯃꯥꯒꯨꯝꯕ ꯑꯩꯉꯣꯟꯗ ꯅꯪ ꯃꯥ ꯀꯥ ꯁꯤꯖꯤꯟꯅꯗꯅ꯫ ꯍꯩꯃꯥ, ꯑꯣ, ꯃꯗꯨꯗꯤ ꯏꯅꯦꯅ ꯍꯥꯏꯍꯟꯕꯅꯤ, ꯏꯅꯦꯅ ꯍꯥꯏꯍꯟꯕ꯫ ꯑꯩ, ꯅꯪꯒꯤ ꯅꯇꯧꯗꯨꯅꯅꯤꯀꯣ, ꯅꯪꯒꯤ ꯅꯨꯄꯥ ꯌꯨ ꯉꯥꯎꯕꯗꯨꯅ ꯉꯥꯏꯍꯥꯛ ꯂꯩꯇꯅ ꯐꯨꯕꯤꯔꯤꯕ ꯅꯪ꯫ ꯏꯁ, ꯉꯥꯏꯈꯣ, ꯉꯥꯏꯈꯣ꯫ ꯏꯋꯥ ꯌꯨ ꯉꯥꯎꯕꯗꯨꯅ ꯅꯣꯡꯃꯇ ꯂꯥꯛꯑꯒ ꯏꯅꯦꯕꯨꯗꯤ ꯐꯨꯔꯝꯃꯣꯏꯗꯅ꯫ ꯀꯌꯥꯗꯅꯣ ꯃꯁꯦ? ꯍꯣ, ꯃꯁꯦ ꯏꯇꯪ ꯏꯅꯥꯎꯒꯤ ꯋꯥꯐꯝꯅꯦ꯫ ꯉꯥꯏꯈꯣꯅꯦ, ꯏꯅꯦꯒꯤꯁꯨꯅꯦ ꯉꯟꯇꯥꯅ ꯃꯥꯃ ꯀꯥꯏꯅꯈꯤꯕꯗꯨꯅꯤ꯫ ꯏꯌꯥ, ꯅꯪꯒꯨꯝꯕꯅꯁꯨ ꯑꯩꯕꯨ ꯂꯨꯈ꯭ꯔꯥꯕꯤ ꯍꯥꯏꯔꯕ ꯅꯪ? ꯑꯣ, ꯋꯥꯒꯤ ꯃꯇꯥꯡ ꯃꯇꯥꯡꯅꯤ ꯍꯥꯏꯔꯦ꯫ ꯑꯗꯨꯗꯤ ꯃꯇꯥꯡ ꯈꯪꯕꯤ꯫ ꯅꯪꯅ ꯉꯥꯗꯣ ꯏꯐ ꯐꯖꯅ ꯑꯩꯉꯣꯟꯗ ꯄꯤꯔꯛꯎ꯫ ꯅꯠꯇ꯭ꯔꯗꯤꯅꯦ, ꯑꯩꯗꯤꯅꯦ, ꯅꯪꯒꯤ ꯅꯈꯨꯠꯇꯒꯤ ꯃꯨꯟꯕ ꯇꯥꯔꯦ ꯍꯥꯏꯔꯤꯁꯤꯅꯦ ꯑꯩꯗꯤ꯫ ꯃꯨꯜꯂꯅꯤ꯫ ꯑꯩꯒꯤ ꯈꯨꯠꯇꯒꯤ ꯉꯥ ꯃꯨꯟꯗꯧꯔꯤꯕ? ꯍꯥꯏꯌꯣ! ꯑꯩꯗꯤ ꯖꯒꯣꯏ ꯑꯗꯨꯝ ꯁꯥꯔꯒ ꯂꯩꯅꯤꯍꯦ꯫ ꯑꯣ, ꯖꯒꯣꯏ ꯁꯥꯒꯦꯔꯥ, ꯊꯥꯕꯜ ꯆꯣꯡꯒꯦꯔꯥ, ꯄꯣꯔꯣꯝꯗꯤꯅꯦ, ꯀꯕꯣꯛꯂꯩ ꯑꯩꯅ ꯆꯥꯅꯤ ꯍꯥꯏꯔꯤꯁꯤꯅꯤ꯫ ꯀꯗꯥꯏ, ꯀꯗꯥꯏ, ꯀꯗꯥꯏ? ꯉꯥꯗꯣ ꯏꯐ ꯐꯖꯅ ꯄꯤꯔꯛꯎ, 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 ꯀꯗꯥꯏ, ꯀꯗꯥꯏ? ꯄꯤꯔꯣꯏ꯫ ꯏꯅꯦ꯫ ꯁꯤꯌꯥ, ꯃꯁꯤ ꯌꯦꯡꯉꯨꯅꯦ꯫ ꯏꯇꯩꯃ, ꯁꯦ, ꯀꯩ? ꯁꯤꯌꯥ꯫ ꯑꯅꯤꯃꯛ ꯑꯃꯨꯛꯇ ꯉꯥꯏꯕꯤꯈꯣꯕ꯫ ꯀꯌꯥꯗ ꯉꯛꯈ꯭ꯔꯕꯅꯣꯕ ꯃꯥꯅ? ꯏꯅꯦꯒ ꯏꯇꯩꯃꯒ ꯑꯅꯤꯃꯛ ꯑꯃꯨꯛꯇ ꯉꯥꯏꯕꯤꯈꯣꯕ꯫ ꯏꯅꯦ, ꯀꯩꯗꯧꯔꯒꯦ? ꯏꯅꯦ ꯀꯕꯣꯛꯂꯩ, ꯑꯩꯅ ꯐꯥꯕ ꯄꯣꯔꯣꯝ ꯑꯃ ꯌꯥꯎꯔꯤꯕ꯫ ꯁꯦ, ꯃꯁꯤ ꯏꯅꯦ ꯑꯣꯏꯅ ꯂꯧꯕꯤꯔꯣꯕ, ꯑꯗꯨꯒ ꯈꯠꯅꯕꯁꯤ ꯇꯣꯛꯄꯤꯔꯣꯕ꯫ ꯃꯗꯨ ꯌꯥꯔꯣꯏ ꯅꯣꯡꯌꯥꯏ꯫ ꯅꯪꯒꯤ ꯄꯣꯔꯣꯝꯗꯣ ꯇꯧ ꯉꯝꯕꯤꯁꯤꯗ ꯄꯤꯌꯨ꯫ ꯑꯩꯗꯤꯅꯦ, ꯑꯩꯒꯤ ꯏꯟꯗꯒꯤ ꯆꯣꯡꯈꯤꯕ ꯉꯥ ꯑꯗꯨꯇꯃꯛ ꯂꯧꯅꯤ ꯍꯥꯏꯔꯤꯁꯤ ꯑꯩꯗꯤ꯫ ꯈꯔ ꯐꯒꯗ꯭ꯔꯥ ꯍꯧꯗꯣꯛꯂꯨꯕ ꯋꯥꯁꯤꯅ ꯑꯃꯨꯛꯀ ꯍꯦꯟꯅ ꯂꯨꯗꯧꯔꯤ ꯇꯧꯔꯤꯁꯤ꯫ ꯃꯗꯨ ꯅꯠꯇ꯭ꯔꯗꯤ ꯂꯧꯕꯤꯒꯗꯕ꯫ ꯀꯃꯥꯏ ꯇꯧꯅꯤ ꯁꯤꯗꯤ? ꯀꯕꯣꯛꯂꯩ ꯑꯩꯗꯤꯀꯣ꯫ ꯍꯦ ꯄꯆꯥꯎ ꯂꯥꯏꯔꯦꯝꯕꯤ ꯏꯃꯥ ꯏꯕꯦꯝꯃ, ꯅꯨꯄꯤ ꯑꯅꯤꯁꯤꯅ ꯌꯥꯅꯒꯗꯕ ꯋꯥꯈꯩ ꯑꯃꯠꯇꯗꯤ ꯄꯤꯕꯤꯌꯨꯕ꯫ ꯀꯥꯟꯅꯔꯣꯏ ꯅꯣꯡꯌꯥꯏ꯫ ꯄꯥꯠ ꯂꯥꯏꯔꯦꯝꯕꯤꯅꯒ ꯋꯥꯈꯩꯕ ꯉꯝꯃꯔꯣꯏ ꯀꯣ꯫ ꯅꯕꯥꯅꯤ ꯇꯥꯟꯅꯔꯒ ꯄꯣꯔꯣꯝꯁꯦ ꯑꯩꯉꯣꯟꯗ ꯄꯤꯔꯛꯎ꯫ ꯃꯗꯨꯅ ꯁꯝꯅꯥ ꯇꯠꯅꯔꯔꯣꯏ꯫ ꯌꯦꯡꯉꯣ ꯏꯕꯨꯡꯉꯣ, ꯅꯣꯡꯌꯥꯏ꯫ ꯏꯕꯨꯡꯉꯣ꯫ ꯍꯅꯨꯕꯤ ꯃꯥꯒꯤ ꯙꯞꯇ ꯀꯤꯒꯅꯤ ꯉꯝꯂꯣꯏꯗ꯫ ꯅꯠꯇꯦ꯫ ꯑꯩꯒꯤ ꯉꯥ ꯑꯁꯤꯗꯤꯅꯦ, ꯃꯤꯉꯣꯟꯗ ꯄꯤꯊꯣꯛꯄ ꯁꯨꯛꯌꯥ ꯌꯥꯔꯣꯏ ꯍꯥꯏꯔꯤꯁꯤꯅꯤ꯫ ꯁꯨꯛꯌꯥ ꯌꯥꯔꯣꯏ꯫ ꯍꯩꯃꯥ, ꯃꯥ, ꯃꯥ, ꯃꯥ꯫ ꯉꯥꯁꯦ ꯏꯁꯤꯡꯗ ꯑꯃꯨꯛ ꯆꯣꯡꯊꯈ꯭ꯔꯦ ꯍꯥꯏꯋꯥꯅꯤ꯫ ꯀꯃꯥꯏ ꯇꯧꯗꯣꯏꯅꯣ ꯁꯤꯕꯣ? ꯀꯩꯅꯣ ꯇꯧꯁꯤꯗꯤ꯫ ꯂꯥꯏꯅ ꯍꯦꯛ ꯅꯥꯟꯊꯣꯛꯈꯤꯗꯀꯣ꯫ ꯁꯕꯥꯁ! ꯁꯕꯥꯁ! ꯑꯩꯒꯤ ꯂꯣꯡꯎꯞꯇꯒꯤ ꯅꯥꯟꯊꯣꯛꯂꯒ ꯏꯅꯦ ꯀꯕꯣꯛꯂꯩꯒꯤ ꯏꯟꯗ ꯆꯪꯂꯨꯕ꯫ ꯑꯗꯨꯗꯒꯤ ꯏꯇꯩꯃ ꯂꯣꯏꯗꯥꯡꯒꯤ ꯈꯨꯠꯇ ꯑꯃꯨꯛ ꯇꯥꯔꯨꯔꯕ꯫ ꯃꯔꯩ ꯃꯔꯥ ꯇꯧꯕ ꯃꯤ ꯈꯠꯅꯍꯟꯕ ꯄꯣꯔꯣꯝꯁꯤ ꯃꯍꯟꯐꯝꯗ ꯑꯃꯨꯛ ꯍꯟꯈ꯭ꯔꯦ꯫ ꯏꯅꯦ, ꯏꯇꯩꯃꯁꯨ ꯅꯇꯦꯐꯝꯗ ꯇꯦꯕꯤꯔꯣ꯫ ꯏꯃꯥ ꯄꯆꯥꯎ ꯂꯥꯏꯔꯦꯝꯕꯤꯒꯤ ꯋꯥꯌꯦꯜꯅꯦ꯫ ꯍꯩ ꯍꯨꯝ! ꯁꯤꯅꯤ ꯊꯣꯏꯕ ꯏꯕꯣ꯫ ꯃꯍꯧꯁꯥ ꯑꯩꯈꯣꯏꯅ ꯉꯥ ꯐꯥꯕ ꯃꯇꯝꯗ ꯊꯦꯡꯅꯔꯛꯈꯤꯕ ꯋꯥꯔꯤ ꯑꯃ꯫ ꯍꯩ, ꯑꯇꯩꯁꯨ ꯌꯥꯝ ꯂꯩꯔꯤꯃꯤꯅꯦ꯫ ꯑꯗꯨꯁꯨ ꯇꯥꯅꯤꯡꯉꯤꯅꯦ ꯈꯨꯔꯥ꯫ ꯉꯥꯏꯈꯣ, ꯉꯥꯏꯈꯣ꯫ ꯏꯄꯥ ꯏꯆꯥ ꯂꯩꯃꯤꯟꯅꯒꯗꯧꯔꯤꯕꯁꯦ ꯉꯁꯤꯅ ꯂꯣꯏꯕ ꯅꯠꯇꯦꯀꯣ꯫ ꯑꯗꯣ ꯈꯨꯔꯥ, ꯂꯣꯏꯗꯥꯡꯒ ꯀꯕꯣꯛꯂꯩꯒꯗꯤ ꯑꯗꯨꯝ ꯀꯧꯅꯈꯤꯗ꯭ꯔꯕ꯭ꯔꯥ ꯃꯕꯥꯅꯤ? ꯀꯗꯥꯏꯗꯩꯅꯣꯗ? ꯃꯇꯝꯗꯨꯒꯤ ꯈꯨꯡꯒꯪꯒꯤ ꯃꯤꯁꯤꯡꯗꯤꯅꯦ, ꯑꯣꯟꯊꯣꯛꯅ ꯆꯝꯈ꯭ꯔ ꯄꯣꯠꯅꯤ꯫ ꯑꯗꯨꯛ ꯀꯟꯅ ꯐꯤ ꯁꯦꯝꯅꯈꯤꯕ ꯅꯨꯄꯤ ꯑꯅꯤꯗꯨ ꯉꯥꯏꯍꯥꯛ ꯂꯩꯔꯒ ꯑꯗꯨꯝ ꯀꯧꯅꯩ꯫ ꯃꯇꯝ ꯊꯦꯡꯂꯦ, ꯅꯨꯃꯤꯠ ꯇꯥꯗꯧꯔꯦ ꯍꯥꯏꯅ ꯏꯟ ꯊꯥꯗꯣꯛꯂꯒ ꯑꯗꯨꯝ ꯀꯥꯃꯤꯟꯅꯈꯤ꯫ ꯑꯍꯜ ꯑꯣꯏꯔꯕꯤ ꯀꯕꯣꯛꯂꯩꯒꯤ ꯏꯟ ꯍꯪꯒꯦꯟꯗꯨꯁꯨ ꯂꯣꯏꯗꯥꯡꯅ ꯄꯨꯕꯤꯈ꯭ꯔꯦꯗꯅ꯫ ꯃꯔꯧ ꯂꯩꯕ ꯄꯣꯔꯣꯡꯒꯤ ꯋꯥꯔꯤꯁꯨ ꯑꯗꯨꯝ ꯀꯥꯎꯅꯈ꯭ꯔꯦ꯫ ꯑꯁ, ꯈꯨꯔꯥꯏ ꯋꯥꯔꯤꯁꯤ ꯇꯥꯔꯒ ꯑꯩꯈꯣꯏ ꯂꯩꯀꯥꯏꯒꯤ ꯀꯩꯅꯣꯝ ꯅꯤꯡꯁꯤꯡꯉꯦ, ꯈꯨꯔꯥ꯫ ꯀꯔꯤ ꯅꯤꯡꯁꯤꯡꯉꯤꯕ? ꯑꯩꯈꯣꯏ ꯂꯩꯀꯥꯏꯗ ꯏꯅꯥꯛ ꯈꯨꯟꯕ ꯑꯔꯤꯛꯄ ꯅꯨꯄꯥ ꯑꯃ ꯂꯩꯌꯦ꯫ ꯃꯥꯅ ꯉꯥꯃꯨ ꯂꯩꯔꯧ ꯆꯥꯕꯒꯤ ꯅꯨꯡꯉꯥꯏꯕ ꯋꯥꯔꯤ ꯑꯃꯁꯨ ꯑꯩ ꯁꯨꯝ ꯅꯤꯡꯁꯤꯡꯉꯛꯏꯕ ꯍꯧꯖꯤꯛꯇ꯫ ꯇꯝꯃꯨꯅꯦ, ꯇꯥꯁꯤꯅꯦ꯫ ꯁꯤꯅꯤꯗ ꯈꯨꯔꯥ꯫ ꯏꯪꯊꯝꯊꯥꯗ ꯃꯥꯅ ꯁꯨꯃꯥꯡ ꯑꯗꯒꯤ ꯃꯥꯡꯒꯣꯜꯗ ꯅꯨꯡꯁꯥ ꯌꯥꯏꯔꯒ ꯆꯥꯛ ꯍꯦꯛ ꯍꯦꯛ ꯆꯥꯏꯌꯦ ꯃꯥꯁꯦ꯫ ꯑꯗꯨꯗ ꯃꯉꯣꯟꯗ ꯍꯥꯄꯛꯄ ꯉꯥꯃꯨ ꯂꯩꯔꯧꯗꯤ ꯆꯥꯗꯦ ꯃꯥ꯫ ꯁꯤꯠ ꯁꯤꯠꯇꯅ ꯅꯥꯜꯂꯒ ꯑꯗꯨꯝ ꯊꯝꯃꯤꯅꯤ꯫ ꯑꯗꯩꯗꯤ ꯆꯥꯛ ꯇꯣꯛꯄꯒꯤ ꯈꯨꯠ ꯍꯥꯝꯕꯗ ꯃꯥꯅ ꯑꯃꯨꯛ ꯀꯃꯥꯏ ꯍꯥꯏꯔꯛꯀꯦꯗꯕ, "ꯉꯁꯤꯒꯤ ꯌꯦꯟꯁꯥꯡꯁꯤꯗꯤ ꯍꯥꯎꯈ꯭ꯔꯦꯗ, ꯉꯥꯒꯤ ꯉꯥ ꯉꯥꯛꯇ꯫ ꯉꯥꯃꯨ ꯂꯩꯔꯧꯀꯥꯁꯤ ꯅꯨꯡꯇꯤꯒꯤ ꯆꯥꯃꯟꯗꯅ ꯆꯥꯅꯤꯡꯗ꯭ꯔꯦꯗ꯫" ꯁꯤ ꯍꯥꯏꯔꯒ ꯃꯆꯥ ꯃꯃꯧꯗ ꯉꯥꯗꯣ ꯑꯃꯨꯛ ꯄꯨꯁꯤꯜꯍꯜꯂꯦꯌꯦ꯫ ꯑꯗꯨꯒ ꯍꯌꯦꯡꯁꯨ ꯉꯥꯗꯨꯃꯛ ꯑꯗꯨꯝ ꯄꯨꯊꯣꯛꯍꯜꯂꯦꯌꯦ꯫ ꯑꯗꯨꯒꯤꯗꯤ ꯃꯥꯒꯤꯗꯨ ꯉꯥꯃꯨ ꯂꯩꯔꯧ ꯑꯃꯅ ꯆꯍꯤ ꯀꯌꯥ ꯆꯠꯂꯝꯒꯅꯤ? ꯑꯗꯨꯗ ꯃꯥꯏ ꯃꯑꯣꯡꯗꯨ ꯈꯨꯔꯥ, ꯅꯣꯡꯃꯗꯤ ꯃꯃꯧ ꯅꯨꯄꯤꯅ ꯉꯥꯗꯨ ꯆꯥꯊꯣꯛꯑꯒ, "ꯍꯧꯗꯣꯡꯅ ꯆꯥꯈ꯭ꯔꯦ" ꯍꯥꯏꯅ ꯈꯨꯝꯃꯤ꯫ ꯑꯩ ꯃꯃꯧꯗꯨꯁꯨ ꯌꯥꯏꯅꯦ꯫ ꯑꯗꯩꯗꯤ ꯑꯍꯜꯗꯨꯅ ꯃꯃꯧ ꯅꯨꯄꯤꯗꯨ ꯐꯨꯔꯨꯁꯨ ꯌꯥꯗ꯫ ꯃꯥꯅꯤ, ꯃꯥꯅꯤ꯫ "ꯑꯉꯥꯡ ꯁꯥꯎ, ꯅꯪ ꯍꯨꯏꯁꯤ ꯑꯣꯟꯊꯣꯛꯅ ꯆꯦꯛꯁꯤꯟꯈꯤꯗ꯭ꯔꯦꯗ" ꯍꯥꯏꯅ ꯄꯨꯂꯞ ꯄꯨꯂꯞ ꯆꯣꯜꯂꯦ꯫ ꯃꯇꯝꯒꯤ ꯀꯜꯂꯕ ꯏꯔꯩꯗ ꯂꯨꯞꯈ꯭ꯔꯁꯨ ꯏꯔꯣꯟꯅꯨꯡꯗ, ꯃꯇꯝꯒꯤ ꯀꯜꯂꯕ